ꯔꯤꯁꯤꯀꯥꯟꯇꯕꯨ ꯅꯣꯡꯃꯩ ꯕꯦꯔꯦꯟꯅ ꯀꯥꯞꯄꯅꯤ꯫ ꯃꯤꯠ ꯌꯦꯠꯀꯤ ꯃꯤꯠꯂꯨꯗ ꯃꯔꯨ ꯑꯃ ꯄꯥꯜꯂꯝꯈꯤ꯫ ꯃꯍꯥꯛꯀ ꯈꯪꯅꯔꯝꯕꯤ ꯅꯨꯄꯤ ꯐꯥꯗꯨꯅ ꯆꯩꯔꯥꯛ ꯄꯤꯗ꯭ꯔꯤꯕ ꯐꯥꯎꯕ ꯈꯣꯡꯖꯪ ꯆꯪꯁꯤꯟꯈꯤꯒꯅꯤ꯫ JAC꯫ Modi ꯑꯃꯁꯨꯡ ꯑꯃꯤꯠ ꯁꯥꯍ ꯖꯅꯋꯥꯔꯤꯒꯤ ꯇꯥꯡ 30 ꯑꯃꯁꯨꯡ ꯐꯦꯕ꯭ꯔꯨꯋꯥꯔꯤꯒꯤ ꯇꯥꯡ 14 ꯑꯁꯥꯝꯗ ꯂꯥꯛꯀꯗꯧꯔꯤ꯫ ꯑꯃꯤꯠ ꯁꯥꯍꯅ ꯒꯧꯍꯥꯇꯤꯗ ꯂꯩꯔꯤꯉꯩꯗ ꯃꯅꯤꯄꯨꯔꯒꯤ ꯀꯨꯀꯤ MLA 10ꯒ ꯎꯅꯒꯗ꯭ꯔꯥ? ꯀꯨꯀꯤ-ꯖꯣ MLAꯁꯤꯡ ꯌꯥꯎꯗ꯭ꯔꯕꯁꯨ ꯒꯚꯔꯟꯃꯦꯟꯠ ꯁꯦꯝꯂꯛꯄ ꯌꯥꯕꯒꯤ ꯑꯣꯏꯊꯣꯛꯄꯁꯨ ꯂꯩꯔꯤ꯫ ꯊꯧꯕꯥꯜ ꯗꯤꯁꯇ꯭ꯔꯤꯛꯀꯤ ꯅꯣꯡꯄꯣꯛ PSꯅ ꯀꯣꯟꯕ ꯀꯛ ꯃꯌꯥꯏ ꯂꯝꯈꯥꯏꯗꯒꯤ ꯈꯨꯠꯁꯨ ꯈꯨꯠꯂꯥꯏꯁꯤꯡ ꯐꯥꯒꯠꯈ꯭ꯔꯦ꯫ ꯃꯅꯤꯄꯨꯔꯒꯤ ꯃꯐꯝ ꯁꯤꯟꯕ ꯊꯨꯡꯅ ꯇꯧꯅꯤꯡ ꯇꯧꯅꯤꯡꯕ ꯇꯧꯕ ꯃꯄꯨ ꯄꯥꯟꯗꯕꯒ ꯃꯥꯟꯅꯔꯦ꯫ ꯄꯣꯂꯤꯡ ꯁ꯭ꯇꯦꯁꯟꯗ ꯋꯦꯕ ꯀꯥꯁꯇꯤꯡ ꯀꯦꯃꯦꯔꯥ ꯁꯤꯖꯤꯟꯅꯗꯨꯅ ꯄꯣꯂꯤꯡ ꯕꯨꯊ ꯃꯅꯨꯡꯗ ꯑꯔꯥꯟꯕ ꯊꯕꯛꯁꯤꯡ ꯏꯔꯥꯏ ꯂꯥꯏꯅ ꯈꯪꯗꯣꯛꯄ ꯉꯝꯂꯦ꯫ ꯕꯤꯕꯦꯛ꯫ ꯑꯔꯥꯝꯕꯥꯏ ꯇꯦꯡꯒꯣꯜ ꯌꯨꯅꯤꯠ 14ꯒꯤ ꯇꯦꯡꯒꯣꯜꯂꯣꯏ ꯑꯃ ꯑꯣꯏꯔꯤꯕ ꯖꯦꯝꯁ ꯂꯩꯁꯥꯡꯊꯦꯝ ꯈꯪꯍꯧꯗꯅ ꯃꯁꯥꯒꯤ ꯑꯅꯥꯕ ꯑꯃꯗꯒꯤ ꯍꯧꯈꯤꯕ ꯇꯥꯔꯤꯛ 22ꯗꯒꯤ ꯍꯣꯁꯄꯤꯇꯥꯜꯗ ꯂꯥꯏꯀꯠꯅꯗꯨꯅ ꯂꯥꯛꯈꯤꯕ ꯂꯥꯏꯀꯠꯅꯕ ꯉꯝꯗꯅ ꯉꯁꯤ ꯑꯌꯨꯛ ꯂꯩꯈꯤꯗ꯭ꯔꯦ꯫ ꯑꯩꯈꯣꯏ ꯃꯌꯥꯝꯕꯨ ꯊꯥꯗꯣꯛꯇꯨꯅ ꯆꯠꯈ꯭ꯔꯦ꯫ ꯇꯦꯡꯒꯣꯜꯂꯣꯏ ꯖꯦꯝꯁꯅ ꯍꯤꯡꯂꯤꯉꯩ ꯃꯇꯝꯗ ꯂꯩꯕꯥꯛꯀꯤ ꯍꯣꯠꯅꯖꯔꯝꯕ ꯇꯧꯖꯔꯝꯕꯁꯤꯡ ꯅꯧꯍꯧꯅꯅ ꯃꯤꯠꯃꯥꯡꯗ ꯎꯔꯛꯏ꯫ ꯏꯆꯤꯟ ꯏꯅꯥꯎꯕꯨ ꯑꯋꯥꯡꯕ ꯊꯥꯛꯇ ꯏꯀꯥꯏ ꯈꯨꯝꯅꯖꯔꯤ꯫ ꯏꯃꯨꯡ ꯃꯅꯨꯡꯒꯤ ꯑꯋꯥꯕꯗꯁꯨ ꯁꯔꯨꯛ ꯌꯥꯖꯔꯤ꯫ ꯏꯆꯤꯟ ꯏꯅꯥꯎ ꯖꯦꯝꯁꯀꯤ ꯊꯋꯥꯏꯅ ꯃꯄꯨꯒꯤ ꯂꯩꯀꯣꯜꯗ ꯏꯪꯅ ꯆꯤꯛꯅ ꯂꯩꯕ ꯑꯣꯏꯔꯁꯅꯨ ꯍꯥꯏꯅ ꯃꯄꯨꯒꯤ ꯃꯐꯝꯗ ꯊꯧꯅꯤꯖꯔꯤ꯫ ꯖꯤꯔꯤꯕꯥꯝꯗ ꯀꯨꯀꯤ ꯃꯤꯂꯤꯇꯦꯟꯠꯁꯤꯡꯒꯤ ꯃꯊꯛꯇ ꯑꯣꯄꯔꯦꯁꯟ ꯆꯠꯊꯗꯨꯅ ꯀꯨꯀꯤ ꯃꯤꯂꯤꯇꯦꯟꯠ 10 ꯍꯥꯠꯈꯤꯕ CRPFꯀꯤ ꯑꯦꯁꯤꯁꯇꯦꯟꯠ ꯀꯃꯥꯟꯗꯦꯟꯠ ꯕꯤꯄꯤꯟ ꯋꯤꯟꯁꯟ ꯒꯚꯔꯟꯃꯦꯟꯠꯅ ꯁꯧꯔꯤꯌꯥ ꯆꯀ꯭ꯔꯥ ꯑꯦꯋꯥꯔꯗ ꯄꯤꯈ꯭ꯔꯦ꯫ ꯀꯨꯀꯤꯁꯤꯡꯅ ꯅꯥꯒꯥ ꯇꯥꯕ ꯑꯦꯔꯤꯌꯥꯗ ꯄꯣꯄꯤ ꯊꯥꯔꯝꯕ ꯃꯐꯝ ꯑꯃꯗꯤ ꯁꯪ ꯌꯥꯎꯅ ZUF-Kꯅ ꯀꯥꯡꯄꯣꯛꯄꯤ ꯁꯣꯡꯂꯨꯡ ꯚꯤꯂꯦꯖ ꯀꯥꯡꯆꯨꯞꯇ ꯄꯥꯛ ꯁꯟꯅ ꯃꯩ ꯊꯥꯗꯣꯛꯇꯨꯅ ꯃꯥꯡ ꯇꯥꯛꯍꯟꯈ꯭ꯔꯦ ꯍꯥꯏꯔꯤ꯫